ꯀꯔꯤꯒꯤꯅꯦ ꯀꯔꯤꯒꯤ ꯄꯤꯖꯔꯣꯏꯗꯣꯏꯅꯣ ꯏꯆꯥꯕꯣ ꯉꯥꯗ ꯅꯠꯇꯦ ꯉꯥꯅꯨꯁꯨ ꯆꯥꯒꯗꯕꯅꯤ ꯅꯪꯅ ꯄꯥꯝꯖꯕ ꯌꯣꯡꯆꯥꯛ ꯃꯔꯨꯁꯨ ꯆꯤꯛꯀꯗꯕꯅꯤ ꯍꯦ ꯑꯁꯤ ꯀꯅꯥꯅꯣ ꯕꯥꯕꯥ ꯑꯩ ꯃꯁꯤ ꯃꯁꯛ ꯈꯪꯉꯤ ꯃꯁꯤꯒꯤ ꯉꯥꯏꯈꯣꯕ ꯁꯤ ꯑꯝꯇ ꯇꯞꯊꯈꯣꯕ ꯂꯩꯈꯥ ꯇꯥꯔꯤꯕꯁꯦ ꯍꯩ ꯅꯪ ꯀꯅꯥꯏ ꯃꯆꯥꯅꯣ ꯅꯪ ꯀꯅꯥꯏ ꯃꯆꯥꯅꯣ ꯕꯥꯕꯥ ꯁꯤ ꯑꯝꯇ ꯉꯥꯏꯈꯣꯕ ꯑꯝꯇ ꯇꯞꯊꯣꯛꯑꯣꯕ ꯃꯥꯝ ꯊꯝꯕꯥꯜꯖꯥꯎꯒꯤ ꯃꯆꯥꯅꯨꯄꯤꯅꯤ ꯍꯩ ꯊꯝꯕꯥꯜꯖꯥꯎ ꯍꯣꯏꯗꯣ ꯑꯩꯒꯤ ꯌꯦꯡꯅꯕꯅꯤ ꯃꯣꯏ ꯏꯃꯨꯡꯒꯤ ꯍꯥꯛꯇꯛꯇꯒꯤꯅꯤ ꯉꯁꯤ ꯏꯆꯥ ꯑꯃꯨꯅ ꯌꯨꯝꯁꯤꯗ ꯂꯩꯕ ꯉꯝꯗ꯭ꯔꯤꯁꯦ ꯕꯥꯕꯥ ꯍꯩ ꯅꯪ ꯀꯔꯤ ꯄꯥꯝꯃꯤ ꯕꯥꯕꯥ ꯑꯝꯇ ꯉꯥꯏꯈꯣ ꯀꯩꯗꯧꯔꯒꯦ ꯁꯤ ꯑꯝꯇ ꯉꯥꯏꯈꯣ ꯁꯤ ꯑꯦ ꯕꯦꯃꯥ ꯅꯪ ꯀꯔꯤ ꯍꯥꯏꯅꯤꯡꯒꯦ ꯁꯦ ꯅꯕꯨꯡꯗꯦ ꯇꯥꯌꯨꯁꯦ ꯀꯩꯗꯧꯔꯒꯦꯕ ꯇꯥꯆꯧ ꯃꯥꯃꯒ ꯇꯥꯆꯧꯒꯗ ꯑꯩꯅ ꯁꯣꯏꯈꯤꯕ ꯂꯥꯟꯈꯤꯕ ꯌꯥꯎꯔꯁꯨ ꯑꯝꯇ ꯉꯥꯛꯄꯤꯌꯣꯅ ꯍꯥꯏꯒꯦꯅ ꯂꯥꯛꯄꯅꯤ ꯑꯩꯈꯣꯏ ꯏꯃꯨꯡꯒꯤ ꯃꯤꯑꯣꯏꯁꯤꯡꯅ ꯁꯣꯏꯈꯤꯕ ꯂꯥꯟꯈꯤꯕ ꯌꯥꯎꯔꯁꯨ ꯑꯃꯨꯛꯇ ꯉꯥꯛꯄꯤꯌꯣ ꯀꯔꯤ ꯍꯦ ꯇꯨꯝꯂꯦꯎ ꯇꯥꯏꯗꯦ ꯅꯪꯒꯨꯝꯕ ꯑꯉꯥꯡ ꯄꯤꯛꯇꯋꯥ ꯅꯪꯅ ꯑꯩꯈꯣꯏꯗ ꯀꯔꯤ ꯂꯥꯟꯒꯅꯤ ꯅꯆꯤꯟ ꯊꯤꯕ ꯑꯣꯏꯗ ꯄꯥꯗꯕ ꯉꯥꯡꯕ ꯆꯠꯂꯨ ꯅꯁꯛꯇꯨ ꯌꯦꯡꯅꯤꯡꯗꯦ ꯉꯥꯏꯈꯣꯕ ꯁꯦ ꯑꯩꯈꯣꯏ ꯑꯃꯨꯅꯅꯦ ꯈ꯭ꯋꯥꯏꯗꯒꯤ ꯅꯨꯡꯁꯤꯖꯕ ꯈ꯭ꯋꯥꯏꯗꯒꯤ ꯈꯟꯖꯕ ꯂꯥꯡꯂꯦꯟ ꯍꯥꯏꯕ ꯅꯨꯄꯤ ꯃꯆꯥꯗꯨꯅꯦꯕ ꯀꯔꯤ ꯈꯟꯖꯕ ꯀꯔꯤ ꯅꯅꯥꯎꯗꯨ ꯈꯨꯟꯁꯤꯗꯒꯤ ꯇꯥꯊꯣꯛꯏꯁꯤ 마리 학덕도 있나트로 시대부 만에 눈치잡아 나오자봐 가이나 다소 아이사 사르게 다소 바바 에이 저기 왜 알아 니 우시다봐 너희 나빠도다 하요 아이 라더니 하요 아두 가리기노 콩브라 가리기노 콩브라 콩데 능부 이모 오이나 럭신바 락가도리바 야르바 시네 바바 에이 그야 무기네 아이 이모 누비 오이도리